Kakabu hanu mutade kai kunu buchari kaka. Kurumjari kurumjari. Kaka ngachi je kwai maro ina akhoi gi ningon chakobu gi thana lakpada kaka ningon chakobu gi matangda ningon chakobu haibu karino haibu gi matangda magi horfam kamaina horki haibna chingjing gi matangda khangno gi tanja duni logje ju kaka ningon chakobu ji kadai dagi kamaina horokhibuno hamga sikadang khangjage ka. Pani ai mamuktada tabibu mayambu ikongno kurumjai ningon chakobu haibasi tasengna makidi ningon chakorum nate. Adungai maitai sana leba kanglai pungsida nongda lairen pakhang ba haibasina ningthau oiduna panma matam sida laisna sina oithang phamba lange haririga maitai sana leba kanglai punga sidarakta laima ningthau oiduna nungai yai pathoina palakpu matam sida laisna na magi pomina ba mabung poirei ton haidana khangna base masibu chak kaweba mabung se matam sida mana chak kawu matam sida poirei ton sina makoina sana na ba sieng purga lae hari ba sieng adu karam ba sieng no haidana nongdarayen pakhang basina chaksi thonga charubu matamda asuki matik haw adaida nang ngasi porai ba sieng asi yamna hawi kadai dagino karamai tobuno haidana hangakpu matamsida mana masi aini isan nupisina aibu chako busida aigi lamdam madu darakta chanaba sieng adubu purga lakchabani masidi taibang sembi ba mapu mana pibi ba changni masigi koloi mimingsina chahaw haidana kawi haidana sumna hairapu matam masidarakta madugi koirau numit adudagi nongdarairen pakhang basina pare adudi hayem taibang malem bai kola sidarakta chadon sudonda maina wai tangna samda haudana poirei ton chahaw haidana khangnara sanu haidana mabungsi chakawbune ko adumai tawdana masan nupi jingsina magi mabung jingsi chakawbugi sanabisi adum matang chanarakpune adubu mabung duna lairiba momu sangai hidi arepa amani masan nupi jingsina mayum panakriba lam jingsidi amana atopa lamamda pangini atopa amana pangini amada pangini makhoi jingsina magi mabung jingsi chakawbugi matangji yamna awaba nungaitaba problem am oinarakpasidagi leibaki ningthau singna kari haina masidi karmai semtoga maitai sana leba kanglai pung sidarakta chak kawba si karmaina thanamjige haidana khanarapu matamsida pare masan nupi jingsina mabung bu chak kawbugi mahutsida liangdana lairiba mabung jingsina masan nupi jingsibu chak kawhalasi yanga yinini panba singba koirau numida sidarakta asmai tawdana magi leinariba mabung mapa jingsina masan masi singasibu sahi amagi manungda amuktang ngasai unaba khonaba phangdan leiraku mayamdo haribu numida sida unajare harirega nungai ai phathoina leiminna bugi damakta asmai tawdana chakku ba haibu thoram asi pangthorakpone kaka adugi akhoi ipa ipugi haktaktagi chatnara kanda leirammiba matamdududi kaka akhoi dakhina gi magi mong matobji kaka masi ishorgi haktaktududi mapu manadi kamai naga machanda dagidi machan pida mabungna tambagi akhoi dakhina haja tare si je kaka matamdududi kamai tawngani kaka si masi yamna phajaba question ni yamna nungsiba matamida chanarakpadi adugumba dakhina polam seram katpa puba haibudi masan piduna mabungi manakta pubu matamdasu pot mayam ama leiraga pubugi sanabi adagi mabung duna mu masan piduda mayam ama pose pirakpugi sanabi si leiramdeba sumna selupa tarada oirasu kwatanga ma tawraga masan piduda katpa mabungna katpa adagi magi dakhina ama tawba adai sondagi masan piduna mabungi damakta puribani haibudusu lapoi lapang sang thokpa ma yubi ma kwa chana na bangamu khara purga adumak chatpada maduna kwaidagi phajaba chanabi ama oina leirambani adubu matamgi khonglei kanana thingba ngamdi haujugi matamdadi tasengna nangna hangriba ko hangduga yamna phajabada mabungduda laigidraba mabungduda masanupiduna aidi freeze leiramdrabadi chakobula aroi haibna singba adugumba problem thokpudagi mabungsina yamna wana thabak tawdana awana taba ipai pusingnabu nati hanakta lilada dramada uthoktana yamna masigi phajaba chanabi se masi kai hidore haibasi mayamda khangminabagi chanabi duma uthoktana lai aduna aina su haijari masigi matang asidi
ꯑꯗꯨꯒꯨꯝꯕ ꯄꯣꯠꯂꯝ ꯆꯩꯔꯝ ꯗꯈꯤꯅꯥꯒꯤ ꯃꯇꯥꯡ ꯑꯗꯨꯃ ꯅꯥꯀꯟꯗ ꯊꯝꯈ꯭ꯔꯦ ꯍꯥꯏꯔꯦꯒ ꯏꯆꯤꯜ ꯏꯄꯥ ꯑꯣꯏꯕꯒꯤ ꯏꯄꯥ ꯏꯆꯥ ꯑꯣꯏꯕꯒꯤ ꯅꯨꯡꯁꯤꯅꯕ ꯃꯔꯤ ꯑꯗꯨꯗꯔꯛꯇ ꯑꯗꯨꯒꯨꯝꯕ ꯊꯧꯔꯝ ꯑꯗꯨ ꯄꯥꯡꯕꯅꯤ ꯍꯥꯏꯗꯅ ꯑꯗꯨꯃ ꯊꯝꯖꯒꯦ ꯀꯀꯥ ꯈ꯭ꯋꯥꯏꯗꯒꯤ ꯃꯔꯨꯑꯣꯏꯅ ꯀꯀꯥ ꯑꯩꯅꯁꯨ ꯈꯪꯖꯅꯤꯡꯉꯤꯕ ꯄꯣꯠꯁꯦ ꯑꯩꯈꯣꯏꯒꯤ ꯆꯥꯛꯀꯧꯕ ꯍꯥꯏꯔꯤꯕ ꯅꯨꯃꯤꯠ ꯑꯁꯤꯗ ꯍꯥꯏꯇꯥꯔꯦ ꯀꯀꯥ ꯍꯥꯏꯗꯤ ꯃꯆꯟ ꯅꯠꯇ꯭ꯔꯒꯅ ꯃꯆꯦꯅ ꯃꯥꯒꯤ ꯃꯕꯨꯡ ꯃꯧꯄ꯭ꯋꯥꯗ ꯄꯤꯔꯝꯕ ꯌꯥꯏꯐꯕ ꯋꯥꯍꯩ ꯋꯥꯇꯥꯁꯤꯡꯅꯆꯤꯡꯕꯁꯤꯡꯁꯤꯁꯨ ꯏꯁꯣꯔꯒꯤ ꯍꯥꯛꯇꯛꯇꯗꯤ ꯍꯥꯏꯅꯔꯤꯕ ꯄꯣꯠꯇꯨꯒ ꯉꯁꯤꯗꯤ ꯀꯗꯥꯏꯐꯥꯎ ꯌꯧꯅ ꯈꯦꯠꯅꯕ ꯂꯩꯒꯗꯒꯦ ꯁꯤꯒꯤ ꯄꯣꯠꯁꯤꯁꯨ ꯀꯀꯥ ꯈꯤꯇꯪ ꯈꯪꯖꯅꯤꯡꯉꯤ ꯃꯁꯤꯁꯨ ꯌꯥꯝꯅ ꯐꯖꯕꯅꯤ ꯀꯔꯤꯒꯨꯝꯕ ꯃꯆꯟꯅꯨꯄꯤꯁꯤꯡꯁꯤꯅ ꯃꯥꯅ ꯄꯥꯝꯃꯤꯕ ꯄꯣꯠꯁꯤ ꯃꯕꯨꯡꯁꯤꯗ ꯂꯩꯔꯝꯗ꯭ꯔꯕ ꯃꯇꯝꯁꯤꯗ ꯃꯣꯏꯒꯤ ꯊꯃꯣꯏꯁꯤꯗ ꯅꯨꯡꯉꯥꯏꯇꯗꯅ ꯃꯃꯤꯠꯇ ꯃꯄꯤ ꯇꯥꯗꯅ ꯆꯠꯈꯤꯕ ꯈꯣꯠꯈꯤꯕ ꯌꯥꯎꯏ ꯍꯥꯏꯕꯁꯤ ꯑꯩꯈꯣꯏ ꯑꯗꯨꯝ ꯇꯥꯟꯅꯩ ꯑꯗꯨꯕꯨ ꯏꯄꯥ ꯏꯄꯨꯁꯤꯡꯅ ꯇꯥꯛꯄꯤꯔꯝꯕꯗ ꯑꯁꯤꯒꯨꯝꯕ ꯅꯤꯉꯣꯜꯁꯤꯡꯁꯤꯅ ꯃꯥꯒꯤ ꯃꯄꯟ ꯄꯟꯊꯧꯒꯤ ꯃꯑꯣꯡ ꯁꯪꯒꯥꯏꯁꯤꯗ ꯂꯥꯛꯄ ꯃꯇꯝ ꯑꯁꯤꯗꯔꯛꯇ ꯃꯕꯨꯡ ꯃꯧꯄ꯭ꯋꯥꯒꯤ ꯃꯐꯝꯗ ꯃꯃꯤꯠꯇ ꯃꯄꯤ ꯇꯥꯕ ꯑꯁꯤ ꯈ꯭ꯋꯥꯏꯗꯒꯤ ꯐꯠꯇꯕ ꯃꯁꯤꯗꯤ ꯈ꯭ꯋꯥꯏꯗꯒꯤ ꯐꯠꯇꯕꯅꯤ ꯍꯥꯏ ꯑꯗꯨꯅ ꯃꯁꯤꯒꯤ ꯊꯃꯣꯏꯁꯤ ꯃꯈꯣꯏꯅ ꯐꯥꯗꯕꯤꯔꯦ ꯍꯥꯏꯔꯤꯔꯦꯒ ꯐꯔꯕꯁꯨ ꯐꯠꯇ꯭ꯔꯕꯁꯨ ꯉꯁꯤ ꯀꯣꯏꯔꯧ ꯅꯨꯃꯤꯠ ꯑꯁꯤꯗꯔꯛꯇ ꯏꯕꯨꯡꯁꯤꯅ ꯏꯄꯥꯁꯤꯅ ꯏꯃꯥꯁꯤꯅ ꯑꯩꯕꯨ ꯉꯝꯖꯕ ꯍꯩ ꯑꯃꯇꯪ ꯂꯩ ꯑꯃꯇꯪ ꯐꯅꯦꯛ ꯑꯃꯇ ꯑꯣꯏꯔꯕꯁꯨ ꯐꯤ ꯑꯃꯇꯪ ꯑꯣꯏꯔꯕꯁꯨ ꯃꯆꯥ ꯅꯤꯡꯉꯣꯜ ꯑꯃ ꯂꯩꯔꯤ ꯍꯥꯏꯗꯅ ꯆꯥꯛꯀꯧꯕꯤꯔꯤꯕꯁꯤ ꯃꯁꯤꯅ ꯈ꯭ꯋꯥꯏꯗꯒꯤ ꯐꯕ ꯊꯧꯔꯝꯅꯤ ꯍꯥꯏꯕꯁꯤꯒꯤ ꯋꯥꯈꯜꯂꯣꯟꯁꯤ ꯃꯁꯥꯗ ꯈꯟꯖꯔꯕꯗꯤ ꯑꯐꯕ ꯉꯥꯛꯇ ꯑꯣꯏꯒꯅꯤ ꯃꯁꯤ ꯀꯅꯥꯒꯨꯝꯕ ꯅꯤꯉꯣꯜ ꯈꯔꯗꯤ ꯍꯣꯏ ꯇꯥꯕꯗꯗꯤ ꯅꯨꯡꯉꯥꯏꯇꯕ ꯌꯥꯎꯕꯤꯔꯝꯕ ꯌꯥꯏ ꯏꯆꯦ ꯏꯆꯟ ꯄꯨꯝꯅꯃꯛ ꯉꯥꯛꯄꯤꯌꯨ ꯃꯃꯥ ꯀꯥꯏꯅꯈꯤꯕ ꯃꯄꯥ ꯀꯥꯏꯅꯈꯤꯕ ꯃꯕꯨꯡ ꯃꯧꯄ꯭ꯋꯥ ꯂꯩꯖꯗꯕ ꯀꯌꯥ ꯑꯃꯁꯨꯡ ꯃꯃꯥꯟꯅꯕ ꯀꯌꯥꯁꯤꯡꯅ ꯂꯝꯕꯤꯗ ꯑꯅꯥꯟꯕ ꯐꯤ ꯁꯦꯠꯇꯨꯅ ꯆꯠꯈ꯭ꯔꯕ ꯃꯇꯝꯗ ꯃꯥꯒꯤꯗꯤ ꯀꯧꯕꯤꯅꯕ ꯂꯩꯇꯕ ꯊꯃꯣꯏ ꯁꯣꯛꯅ ꯃꯣꯡꯕ ꯁꯪꯒꯥꯏꯗ ꯍꯟꯖꯤꯟꯗꯅ ꯀꯞꯇꯅ ꯂꯩꯍꯧꯕ ꯏꯆꯦ ꯏꯆꯜ ꯀꯌꯥ ꯑꯃꯁꯨ ꯂꯩꯇꯕ ꯅꯠꯇꯦ ꯍꯥꯏꯕꯗꯣ ꯃꯁꯨꯃꯥꯏꯅ ꯑꯃ ꯊꯝꯖꯒꯦ ꯀꯀꯥ ꯈ꯭ꯋꯥꯏꯗꯒꯤ ꯃꯔꯨꯑꯣꯏꯅ ꯑꯩꯈꯣꯏꯒꯤ ꯃꯇꯝꯗꯨꯒꯤ ꯏꯄꯥ ꯏꯄꯨꯅ ꯆꯠꯅꯔꯝꯃꯤꯕ ꯄꯣꯠꯁꯦ ꯀꯀꯥ ꯑꯩꯈꯣꯏꯒꯤ ꯅꯤꯉꯣꯜꯁꯤꯒꯤ ꯃꯥꯒꯤ ꯁꯥꯒꯩꯗ ꯑꯣꯡꯈ꯭ꯔꯕ ꯍꯥꯏꯇꯥꯔꯦꯀꯣ ꯀꯀꯥ ꯃꯈꯣꯏꯗ ꯑꯩꯈꯣꯏꯅ ꯀꯩ ꯍꯥꯏꯇꯥꯔꯦ ꯆꯥꯛꯀꯧꯕꯒꯤ ꯕꯥꯔꯇꯣꯟ ꯍꯥꯏꯖ ꯇꯥꯔꯦꯀꯣ ꯕꯥꯔꯇꯣꯟ ꯇꯧꯕꯒꯤ ꯃꯑꯣꯡꯁꯦ ꯀꯀꯥ ꯊꯥꯏꯅꯗꯤ ꯃꯇꯧ ꯀꯃꯥꯏꯅ ꯋꯥꯍꯩ ꯋꯥꯇꯥꯒꯁꯦ ꯀꯃꯥꯏꯅ ꯍꯥꯏꯅꯒꯦ ꯑꯗꯨꯒ ꯃꯉꯣꯟꯗ ꯀꯔꯤ ꯍꯩ ꯔꯥ ꯑꯗꯨ ꯅꯠꯇ꯭ꯔꯒꯅ ꯇꯥꯡꯒ ꯀꯩ ꯑꯩꯈꯣꯏ ꯀ꯭ꯋꯥ ꯍꯩꯅꯆꯤꯡꯕꯁꯤꯡ ꯍꯥꯏꯖ ꯇꯥꯔꯦꯀꯣ ꯀꯀꯥ ꯀꯔꯤ ꯀꯃꯥꯏꯅ ꯆꯠꯅꯔꯝꯃꯤ ꯀꯀꯥ ꯁꯤꯁꯨ ꯏꯄꯥ ꯏꯄꯨꯒꯤ ꯑꯔꯤꯕ ꯋꯥꯔꯤꯗ ꯍꯥꯏꯇꯥꯔꯦ ꯀꯀꯥ ꯃꯁꯤꯒꯤ ꯃꯇꯥꯡꯁꯤ ꯑꯩꯅ ꯋꯥꯍꯩ 5-10ꯗꯪ ꯁꯨꯝ ꯊꯝꯖꯔꯕꯗꯀꯣ ꯑꯩꯈꯣꯏꯁꯨ ꯑꯗꯨꯃꯛ ꯏꯆꯦ ꯏꯆꯟ ꯂꯩꯔꯤꯕꯁꯤꯡꯁꯤ ꯆꯥꯛꯀꯧꯕ ꯄꯥꯎ ꯍꯥꯏꯕ ꯆꯠꯂꯤ ꯑꯗꯨꯕꯨ ꯈꯨꯗꯝ ꯑꯣꯏꯅ ꯀꯅꯥꯒꯨꯝꯕ ꯏꯄꯥ ꯏꯄꯨꯁꯤꯡꯅ ꯍꯥꯏꯅꯩ ꯅꯆꯟꯅꯨꯄꯤꯒꯤ ꯃꯅꯥꯛꯇ ꯆꯠꯂꯗꯤ ꯀ꯭ꯋꯥ ꯇꯥꯡꯒ ꯑꯃ ꯄꯨ ꯑꯗꯨꯒ ꯁꯦ ꯂꯨꯄꯥ 10 ꯇꯧꯔꯒ ꯃꯥꯒꯤ ꯕꯥꯔꯇꯣꯟ ꯄꯤꯔꯝꯃꯨ ꯍꯥꯏꯌꯦꯕ ꯑꯗꯨꯕꯨ ꯅꯅꯥꯏ ꯑꯩꯈꯣꯏꯅ ꯄꯨꯌꯥꯒꯤ ꯂꯤꯈꯨꯟꯗ ꯅꯩꯅꯖꯕ ꯃꯇꯝꯗꯗꯤ ꯃꯄꯥ ꯃꯃꯥ ꯑꯣꯏꯕꯁꯤꯡ ꯃꯕꯨꯡꯁꯤꯡꯁꯤꯅ ꯃꯆꯟꯅꯨꯄꯤꯒꯤ ꯃꯐꯝꯗ ꯀ꯭ꯋꯥ ꯇꯥꯡꯒ ꯂꯥꯟꯕꯁꯤ ꯃꯁꯤ ꯈ꯭ꯋꯥꯏꯗꯒꯤ ꯐꯠꯇꯦ ꯈ꯭ꯋꯥꯏꯗꯒꯤ ꯐꯠꯇꯕ ꯃꯑꯣꯡꯅꯤ ꯍꯥꯏꯗꯅ ꯑꯁꯨꯝꯅ ꯊꯦꯡꯅꯖꯩꯑꯕ ꯏꯆꯝ ꯆꯝꯅ ꯑꯩꯒꯤ ꯁꯦ ꯂꯨꯄꯥ 10 ꯇꯧꯔꯒ ꯁꯦ ꯍꯥꯏꯔꯤꯕ ꯅꯨꯃꯤꯠꯁꯤꯗ ꯑꯉꯥꯡꯁꯤꯡꯁꯤ ꯄꯨꯔꯒ ꯉꯟꯇꯥ ꯂꯥꯛꯎ ꯑꯗꯨꯒ ꯆꯥꯛ ꯆꯔꯥ ꯑꯃꯇꯪ ꯆꯥꯃꯤꯟꯅꯁꯤ ꯍꯥꯏꯗꯅ ꯑꯁꯨꯝꯅ ꯍꯥꯏꯅꯕꯗꯣ ꯃꯗꯨꯒꯤ ꯆꯠꯅꯕꯤꯁꯤ ꯑꯗꯨꯃꯛ ꯃꯄꯥꯅꯅꯤ ꯈꯪꯗꯦ ꯃꯕꯨꯡꯅꯅꯤ ꯈꯪꯗꯦ ꯑꯗꯨꯒꯤ ꯍꯥꯏꯔꯨꯕꯒꯤ ꯆꯠꯅꯕꯤꯁꯤꯃꯗꯤ ꯑꯗꯨꯃꯛ ꯂꯩ ꯃꯁꯤꯗꯩꯗ ꯀ꯭ꯋꯥ ꯇꯥꯡꯒ ꯇꯧꯗꯅ ꯃꯥꯒꯤꯗꯃꯛꯇ ꯕꯥꯔꯇꯣꯟꯅꯤ ꯀꯥꯏꯅ ꯀꯠꯂꯨꯕꯗꯣ ꯃꯁꯤꯗꯤ ꯌꯥꯝꯅ ꯐꯠꯇꯦ ꯍꯥꯏꯕꯒꯤ ꯋꯥꯍꯩꯁꯤꯃ ꯑꯩ ꯊꯝꯖꯒꯦ ꯃꯔꯝꯗꯤ ꯀꯔꯤꯒꯤꯅꯣ ꯍꯥꯏꯕꯗ ꯑꯩꯈꯣꯏꯅ ꯍꯧꯖꯤꯛꯃꯛꯁꯨ ꯐꯠꯇꯦ ꯍꯥꯏꯔꯒꯁꯨ ꯑꯩꯈꯣꯏꯅ ꯆꯠꯅꯔꯤꯕ ꯃꯔꯥ ꯂꯨꯍꯣꯡꯕ ꯀꯣꯏꯔꯧ ꯅꯨꯃꯤꯠꯁꯤꯗ ꯄꯂꯦꯝ ꯃꯃꯥ ꯑꯣꯏꯕꯤꯁꯤꯡꯁꯤꯅ ꯃꯆꯥꯅꯨꯄꯤꯒꯤ ꯃꯐꯝꯗ ꯀ꯭ꯋꯥ ꯂꯥꯟꯖꯟꯕ ꯑꯃ ꯑꯩꯈꯣꯏꯒꯤ ꯊꯤꯜꯂꯝꯗꯥꯏꯗ ꯑꯃ ꯆꯠꯅꯕꯤꯁꯦ ꯃꯁꯤ ꯇꯁꯦꯡꯅꯃꯛꯀꯤꯗꯤ ꯍꯣꯏ ꯑꯈꯪ ꯑꯍꯩ ꯑꯣꯖꯥꯁꯤꯡꯗꯤ ꯃꯌꯥꯝ ꯑꯃ ꯌꯥꯎꯔꯝꯕ ꯌꯥꯏ ꯃꯆꯥꯗꯨꯗ ꯃꯃꯥꯅ ꯀ꯭ꯋꯥ ꯂꯥꯟꯖꯟꯕ ꯍꯥꯏꯕꯁꯤ ꯈ꯭ꯋꯥꯏꯗꯒꯤ ꯐꯠꯇꯕ ꯑꯗꯨꯒꯤ ꯁꯔꯨꯛꯄꯨꯗꯤ ꯑꯩꯈꯣꯏꯅ ꯁꯦꯟꯅꯖꯕ ꯇꯧꯖꯕꯗꯗꯤ ꯀ꯭ꯋꯥ ꯇꯥꯡꯒꯁꯤ ꯃꯆꯥꯅꯨꯄꯤꯁꯤꯗ ꯍꯥꯟꯅ ꯄꯤꯌꯦꯕꯀꯣ ꯃꯆꯥꯅꯨꯄꯤꯁꯤꯅ ꯀ꯭ꯋꯥ ꯇꯥꯡꯒꯁꯤ ꯃꯃꯥꯁꯤꯗ ꯂꯥꯟꯊꯣꯔꯛꯑꯒ ꯃꯃꯥꯁꯤꯅ ꯌꯥꯏꯐ ꯊꯧꯖꯥꯟꯁꯦ ꯃꯌꯥ ꯅꯨꯄꯥ ꯑꯣꯏꯒꯗꯧꯔꯤꯕ ꯃꯆꯥ ꯑꯣꯏꯒꯗꯧꯔꯤꯕ ꯑꯗꯨꯃꯥꯏꯅ ꯄꯤ ꯃꯁꯤꯅ ꯇꯥꯛꯄꯗꯤ ꯀ꯭ꯋꯥ ꯇꯥꯡꯒ ꯃꯆꯥꯗ ꯂꯥꯟꯖꯟꯕꯁꯤꯃ ꯐꯠꯇꯦ ꯍꯥꯏꯕꯁꯤꯃꯗꯤ ꯄꯨꯌꯥꯒꯤ ꯂꯨꯈꯨꯟꯗ ꯑꯗꯨꯃꯥꯏꯅ ꯊꯦꯡꯅꯖꯩ ꯍꯥꯏꯕꯗꯨꯃ ꯑꯩ ꯊꯝꯖꯒꯦ ꯀꯀꯥ ꯈ꯭ꯋꯥꯏꯗꯒꯤ ꯑꯃꯨꯛꯁꯨ ꯃꯔꯨ ꯑꯣꯏꯕꯁꯦ ꯀꯀꯥ ꯑꯩꯈꯣꯏꯒꯤ ꯁꯥꯒꯩ ꯆꯥꯎꯕ ꯑꯣꯏꯇꯥꯔꯒꯗꯤ ꯑꯩꯈꯣꯏꯒꯤ ꯀꯩ ꯍꯥꯏꯇꯥꯔꯦ ꯃꯤ ꯂꯩꯇꯕ ꯆꯍꯤ ꯍꯥꯏꯇꯥꯔꯦꯀꯣ ꯁꯤꯗꯅ ꯑꯩꯈꯣꯏꯅ ꯆꯥꯛꯀꯧꯕ ꯍꯥꯏꯔꯤꯕ ꯑꯩꯈꯣꯏꯒꯤ ꯌꯥꯝꯅ ꯏꯔꯝꯗꯝ ꯃꯅꯤꯄꯨꯔꯁꯤꯒꯤ ꯀꯪꯂꯩꯆꯥꯁꯤꯡꯗꯗꯤ ꯈ꯭ꯋꯥꯏꯗꯒꯤ ꯃꯔꯨꯑꯣꯏꯅ ꯆꯥꯛꯀꯧꯕ ꯍꯥꯏꯕ ꯑꯩꯈꯣꯏꯒꯤ ꯐꯦꯁꯇꯤꯚꯦꯜꯅꯤ ꯈ꯭ꯋꯥꯏ ꯆꯥꯎꯕ ꯑꯃꯈꯛꯅꯦꯅꯁꯨ ꯈꯜꯂꯦ ꯃꯥꯅ ꯃꯀꯣꯛꯅꯦꯅ ꯍꯥꯏꯖꯒꯦ ꯑꯗꯨ ꯃꯥꯁꯦ ꯀꯀꯥ ꯀꯩ ꯍꯥꯏꯇꯥꯔꯦ ꯁꯥꯒꯩꯒꯤ ꯃꯤ ꯂꯩꯇꯕ ꯌꯥꯎꯔꯛꯑꯒꯗꯤ ꯅꯤꯉꯣꯜꯁꯤꯡꯅ ꯃꯁꯤꯗ ꯅꯝꯗꯅ ꯆꯠꯁꯜꯂꯨꯕ ꯑꯣꯏꯇꯥꯔꯒꯗꯤ ꯅꯝꯗꯅ ꯆꯥꯛꯀꯧꯕ ꯆꯠꯂꯨꯕ ꯑꯣꯏꯇꯥꯔꯒꯗꯤ ꯀꯀꯥ ꯁꯤꯒꯤ ꯑꯐꯕ ꯑꯃꯁꯨꯡ ꯐꯠꯇꯕꯁꯤꯡꯅ ꯀꯀꯥ ꯁꯤꯅ ꯀꯔꯝꯕ ꯐꯜꯁꯤꯡ ꯂꯥꯛꯀꯗꯒꯦ ꯑꯗꯨꯒ ꯆꯠꯅꯗꯕ ꯑꯣꯏꯅꯁꯨ ꯂꯩꯔꯝꯕ꯭ꯔꯥ ꯀꯀꯥ ꯁꯤꯒꯤ ꯋꯥꯐꯝꯁꯤ ꯈꯤꯇꯪ ꯃꯔꯤꯛ ꯆꯨꯝꯅ ꯊꯝꯕꯤꯌꯨ ꯐꯅꯤ ꯃꯇꯦꯛ ꯑꯃꯇꯪ ꯍꯥꯏꯖꯒꯦ ꯍꯥꯏꯔꯤꯕ ꯆꯥꯛꯀꯧꯕ ꯍꯥꯏꯕꯁꯤ
नुजा ओइबी निंगोन ओइबगीदी चही अमगी मनुंगदा अमुंगदंग थोक्सेबा मबुंग मोक्पा मपन पंथौगी पले ममागी मनाक्ता हराव तयामना अरैब फिजेट लेकेंग तौदना चनरिबनेबा अदुबु लाइगी नोंदम कनाना खंग ngमुनि ताइबंग मिओइ मपोक लांगोन जिदी सीब चंग हिंग हाइदना अखोइना ताइबंग मालेम लै कोल असिदरक्ता चनरमे अदुबु अइगी सागै यदु दरक्ता अइगी इखुरा नत्रगा अइगी इपनसिंग अमना सीब तारबदी मधु सागै यदु चाक कौनदबी हाइदना इपा इपुना सुमन थमनरमी अदुबु कनागुमा निंगाई चकी तौदना इदी चाक कौ लाक्तबा यारोय हाइदना तौदना नुमदांगा तुमिन्नगा कौबा मथन्नगा लोना कौजबा यावेबको मधुगु मगी फत्तबा हाइबसी तसेंगना मक्कीदी माना नुमित्तुगीदी ngamdana mana laani madu mana satkiba matam sida leikainabu oiro magi surrounding area sida akhangba adumak yaudabadi leirayebako adumak khangnarakneba nimpung adum ngangnarakba haibasi मीना मी अमगी मफम दा ngang na ba wa sida fatta ba wa ngang na ba haibase adumak fatta ba maram ma adum oibam thobe ko masina magi wakhan du nungai taba ina sumai tawruri sibo haibna chingba yum du lehori ba adagi mabung mokpa sing hek thangna ba da makura mandon gi taseng ma masa masu singduna aigi pana leitaba kana mana chakhu bul amba haibna chingba se masigi fatta ba wakhal won sida adumak laiman loidana fatta ba haibasi madi adumak फत्तब ओय इसादा खलिबो वाखन मसिना नुआइना मकालामना थबक तौरी गैदि अदुमक अफबने बको अदुगो फत्तब हाइबसिददी का तसेंगना मागी तोंगाना फत्तबनी हाइब पीबु ngamद्रगजु मीना ngangnariba aigi isada फत्तब मरमम लेरकपदो मदु फत्तब थौगाइसिनि मदुना कयाम सोलके हाइबबु aigi isa isu aigi पुरोइबा aina तौयरबु थबक अमगी mahai adumak masi je khara khara dum leithokhi ba haitare ni mai palak tabi macha gamadi farakadaba pot sing farakpado pot sing do ngasi mak madugi fataba khudam phangde khalgaju nong chondhara ga adumak madugi chaina chaitheng dudi joina maki lakne haibasing di ai asuna thamjak kaka aduga mathang da kaka aina sum hangjaning baje akhoi gi ningon chakougi tha jida haitare ko hoi hoi akhoi gi pibajing na haitare ni akhoi gi ngamjaba kharadang ningon jing da tamba matamda haidi ningon jing na penthokpagi hainabiji ngasi ngasi di kitang mangi ba ma aseng aduni ai ngasai mamang bi pra haidi pibajing na di hena tongning ba ngak tani mani si chan jing dugidamak ta haitare adu leitabana maram ama oi daga chak chara amatang chamina bajida ireja jing da haijaning da kaka masina khwaidagi maru oibudi mawon da pirammiba borduga chak chara ama chamina bagi मागी नुंगसिनबदो ओइगद्रा आनंदी खल्ले चाकोबुगी वाहंग थोकसे माने सिना कदाइबो कमाइना तौबनो गासिजु कितंग खंजन माने मसिगी मतंग जिदी तायोग मिओइबा मपोक लांगोन जिदा मपा ममा ओइबा मबुंग मपा ओइबा सिंगिना मागी मसनुपी दुदा पिनिंदबा कनिंदबा मी कनासु लेरमोय आइना करिगमो पैसासिना मरांग काइना पाइबा तारगदी माना पामिबदो आइगी सन्नी आइगी इरेम खांगनेबा आइदगी इपादुना पोकपा मपादुनासु ममादुनासु अदु मंगाय पिनिंगदबा खक लेरमोय तौबदबु आइगी लेइतबा लाइरबदुना मरम ओइरे हाइरेगा आइना पीगी खंजबदुगी वांगमदा खजिक्तंग पीबा मतमदुदा मागी थमोइददी इपासिना इबुंगसिना इंगोंदा पीरिबजे मतिक चाद्रे हाइदुना छाउदुना वारौदुना चटखिबा कना कुना कुमुदी यावरमबा याय अदुबु तसेंगनमकीदी मसिदा यामना नुंगसिनबा इगी इसेन इपा इमा इसिल इनाव इसे इसन इबुंग इपा हाइदना लैरिबा इगी इरमना सिदरक्ता लैरिबा इसिल इनाव एकोइसे हाइरिबा चही एसिगी मनुंगदा चाक चरासि म चामिनरे हाइरिगा हराव तयामना नुंगाइरे मसिगी मतुंग सिदरक्ता मबुंग मपासिंग ngamjaba phanek amatang phi amatang oirbusu dakhina tawbu matam sida masanupi singina nungairo ngasidagi nungai thoina palo mayamgi mikok miren mu oiro haidana piribu bor se masi mu ai thaujanji masi mu phaba leiti haidana asungna thamjak kaka adugo loisalakpada kaka aina ju hangjan baje kaka ngasi gi sanariba pot chidadi akoigi nga dagi hendoktana haitare hoi nga dagi hendoktana akoigi मखोंग मरी पान जो दुमक चाना दबदि नते से मागी इमुंग दजु दुमक तौनरी अदो मतम दुददी कका अखोगी ईश्वरगी अखोगी मपुगी मतम हाइजा तारे को सिददी अखोई मखोंग मरी पान बगजे दुम चाना रमगद्रा nga खक कौबो ओइगदोरा अदो नत्रगना लैजबा करम्बा कपाइना तौबो ओइरमगदगे कका मपु मागी मतम दुदा हाइजा तारे को कका
ꯃꯁꯤꯒꯤ ꯃꯇꯥꯡꯁꯤꯃꯗꯤꯀꯣ ꯇꯁꯦꯡꯅꯃꯛ ꯑꯩꯈꯣꯏꯅ ꯎꯌꯥꯒꯤ ꯂꯤꯈꯨꯟꯁꯤꯗ ꯑꯔꯤꯕ ꯋꯥꯔꯤꯁꯤ ꯑꯩꯈꯣꯏꯅ ꯊꯦꯡꯅꯖꯔꯛꯄ ꯃꯇꯝꯗ ꯈꯨꯗꯝ ꯑꯣꯏꯅ ꯑꯩꯈꯣꯏꯒꯤ ꯂꯩꯇꯕꯒꯤꯕꯨ ꯑꯣꯏꯔꯣ ꯑꯩꯈꯣꯏ ꯈꯨꯗꯝ ꯑꯣꯏꯅ ꯆꯛꯄ ꯐꯌꯦꯡ ꯒꯥꯏꯅ ꯑꯟꯗ꯭ꯔꯣ ꯒꯥꯏꯅ ꯁꯨꯝ ꯂꯩꯅꯔꯤꯕꯁꯦ ꯍꯧꯖꯤꯛꯃꯛꯁꯨ ꯃꯣꯏ ꯆꯥꯕ ꯊꯛꯄ ꯑꯗꯨꯒꯨꯝꯕ ꯃꯈꯣꯡ ꯃꯔꯤ ꯄꯥꯟꯕ ꯑꯗꯨꯒꯨꯝꯕ ꯌꯥꯎꯕꯒꯤ ꯆꯠꯅꯕꯤ ꯈꯨꯗꯝ ꯑꯣꯏꯅ ꯑꯩꯈꯣꯏ ꯃꯩꯇꯩ ꯁꯅꯥ ꯂꯩꯕꯥꯛ ꯀꯪꯂꯩꯄꯨꯡꯁꯤꯗ ꯏꯃꯥ ꯏꯕꯦꯝꯃ ꯄꯥꯟꯊꯣꯏꯕꯤ ꯏꯄꯥ ꯏꯕꯨꯡꯉꯣ ꯅꯣꯡꯄꯣꯛ ꯅꯤꯡꯊꯧ ꯑꯅꯤꯁꯤ ꯑꯩꯈꯣꯏꯒꯤ ꯋꯥꯡꯂꯩ ꯌꯨ ꯑꯊꯨꯝꯕ ꯍꯥꯏꯗꯅ ꯌꯨ ꯊꯛꯄꯒꯤ ꯋꯥꯔꯤꯒꯨꯝꯕ ꯃꯁꯤ ꯐꯪꯗꯕꯗꯤ ꯅꯠꯇꯦꯕꯀꯣ ꯈꯔꯗꯤ ꯑꯗꯨꯃꯛ ꯐꯪꯖꯩ ꯑꯗꯨꯕꯨ ꯇꯁꯦꯡꯅꯃꯛꯀꯤꯗꯤ ꯏꯄꯥ ꯏꯆꯥ ꯏꯃꯥ ꯑꯩꯈꯣꯏ ꯂꯩꯃꯤꯟꯅꯕ ꯃꯇꯝꯗ ꯍꯥꯏꯔꯤꯕ ꯅꯤꯉꯣꯜ ꯆꯥꯛꯀꯧꯕꯁꯤꯗ ꯑꯩꯒꯤ ꯃꯣꯠꯇ ꯑꯩꯅ ꯊꯝꯖꯅꯤꯡꯕꯗꯤ ꯃꯈꯣꯡ ꯃꯔꯤ ꯄꯥꯟꯕ ꯃꯈꯣꯡ ꯑꯅꯤ ꯄꯥꯟꯕꯒꯤ ꯊꯕꯛꯁꯤꯃꯗꯤ ꯄꯣꯊꯥꯔꯦ ꯍꯥꯏꯔꯤꯔꯒ ꯂꯦꯝꯂꯩ ꯉꯥ ꯍꯥꯏꯗꯨꯅ ꯂꯩꯔꯤꯕ ꯏꯔꯥꯏ ꯂꯩꯃ ꯏꯃꯥꯒꯤ ꯃꯐꯝ ꯂꯥꯡꯗ ꯂꯩꯔꯤꯕ ꯂꯦꯝꯂꯩ ꯉꯥꯁꯦ ꯃꯁꯤꯅ ꯇꯔꯥ ꯆꯤꯟꯗꯃꯤꯟꯅꯔꯦ ꯍꯥꯏꯔꯤꯔꯒ ꯅꯨꯡꯉꯥꯏ ꯌꯥꯏꯐꯕ ꯑꯗꯨꯒꯨꯝꯕ ꯃꯄꯣꯛ ꯂꯥꯡꯒꯣꯟꯗꯨ ꯑꯣꯏꯃꯤꯟꯅꯁꯤ ꯍꯥꯏꯕꯗꯨ ꯑꯁꯨꯝꯅ ꯊꯝꯖꯒꯦ ꯀꯀꯥ ꯑꯩꯅ ꯂꯣꯏꯁꯤꯜꯂꯛꯄꯗ ꯈ꯭ꯋꯥꯏꯗꯒꯤ ꯈꯪꯖꯅꯤꯡꯉꯤꯁꯦ ꯑꯩꯈꯣꯏꯒꯤ ꯅꯤꯉꯣꯜ ꯆꯥꯛꯀꯧꯕꯒꯤ ꯅꯨꯃꯤꯠꯁꯤꯗ ꯍꯥꯏꯇꯥꯔꯦ ꯀꯀꯥ ꯑꯩꯈꯣꯏꯒꯤ ꯏꯃꯨꯡ ꯃꯅꯨꯡ ꯅꯤꯡꯉꯥꯏ ꯁꯪꯗꯥꯅꯕ ꯑꯗꯒꯤꯗꯤ ꯑꯩꯈꯣꯏꯒꯤ ꯑꯃꯒ ꯑꯩꯈꯣꯏꯒꯤ ꯑꯁꯥꯎ ꯄꯩꯔꯩ ꯅꯪꯅꯕ ꯍꯥꯏꯇꯥꯔꯦ ꯏꯃꯨꯡꯁꯤꯗ ꯑꯗꯨ ꯅꯤꯉꯣꯜꯗꯤ ꯂꯥꯛꯀꯗꯧꯕꯗꯤ ꯑꯩꯈꯣꯏꯒꯤ ꯕꯥꯔꯣ ꯃꯃꯥꯡꯗꯗꯤ ꯁꯨꯡꯁꯣꯏ ꯁꯣꯏꯗꯅ ꯂꯥꯛꯑꯗꯧꯕꯅꯤ ꯂꯥꯛꯇ꯭ꯔꯤꯉꯩ ꯃꯃꯥꯡꯗ ꯏꯃꯨꯡꯗ ꯈꯠꯅ ꯆꯩꯅꯕ ꯅꯨꯡꯉꯥꯏꯅꯗꯕ ꯀꯩ ꯍꯥꯏꯇꯥꯔꯦ ꯈꯤꯇꯪꯈꯛ ꯊꯣꯛꯄꯗ ꯀꯀꯥ ꯁꯤꯁꯤꯅ ꯃꯇꯧ ꯀꯔꯝꯅ ꯃꯥꯡꯖꯕ ꯑꯣꯏꯒꯗꯒꯦ ꯅꯨꯃꯤꯠꯇꯨꯒꯤ ꯑꯣꯏꯅꯗꯤ ꯑꯩꯈꯣꯏ ꯀꯌꯥꯝ ꯌꯥꯝꯅ ꯑꯩꯈꯣꯏꯁꯦ ꯇꯪꯗꯨ ꯂꯩꯇꯥꯅ ꯁꯪꯒꯥꯏꯁꯤꯗ ꯂꯩꯖꯒꯗꯒꯦ ꯍꯥꯏꯕꯗꯨꯁꯨ ꯀꯀꯥ ꯁꯤ ꯑꯃꯇꯪꯁꯨ ꯑꯔꯣꯏꯕ ꯑꯣꯏꯅ ꯊꯝꯕꯤꯔꯝꯃꯨ ꯃꯁꯤꯗꯤ ꯏꯆꯥ ꯏꯕꯨꯡꯉꯣꯅ ꯍꯪꯉꯤꯕ ꯀꯣꯏꯁꯟꯁꯤ ꯌꯥꯝꯅ ꯐꯖꯕꯅꯤ ꯑꯩꯈꯣꯏꯅ ꯂꯥꯏꯒꯤ ꯊꯧꯒꯥꯏ ꯊꯧꯔꯝ ꯑꯃꯇꯪ ꯄꯥꯡꯖꯔꯛꯄ ꯃꯇꯝ ꯅꯤꯉꯣꯜ ꯆꯥꯛꯀꯧꯕꯗ ꯅꯠꯇꯦ ꯁꯖꯤꯕꯨ ꯆꯩꯔꯥꯎꯕꯕꯨ ꯑꯣꯏꯔꯣꯅꯦ ꯑꯩꯈꯣꯏꯒꯤ ꯂꯥꯏꯒꯤ ꯊꯧꯔꯝꯁꯤꯡꯁꯦ ꯑꯁꯤꯒꯨꯝꯕ ꯀꯣꯏꯔꯧ ꯅꯨꯃꯤꯠꯁꯤꯡꯁꯤꯗꯤ ꯌꯥꯔꯤꯃꯈꯩ ꯑꯩꯈꯣꯏ ꯂꯩꯃꯤꯟꯅꯔꯤꯕ ꯏꯄꯥ ꯏꯆꯥ ꯏꯆꯤꯜ ꯏꯅꯥꯎ ꯏꯆꯦ ꯏꯆꯟꯁꯤꯡꯁꯤꯗ ꯉꯁꯤꯗꯤ ꯂꯥꯏꯒꯤ ꯊꯧꯔꯝꯅꯤ ꯑꯗꯨꯒꯨꯝꯕ ꯐꯠꯇ ꯍꯥꯎꯊꯤꯒꯤ ꯋꯥꯉꯥꯡ ꯁꯉꯥꯡ ꯉꯥꯡꯒꯅꯨ ꯍꯥꯏꯕꯁꯤ ꯈꯟꯅ ꯆꯩꯅꯕ ꯌꯥꯗꯦ ꯍꯥꯏꯕꯅꯆꯤꯡꯕꯁꯤ ꯑꯩꯈꯣꯏꯒꯤ ꯃꯩꯇꯩ ꯁꯅꯥ ꯂꯩꯕꯥꯛ ꯀꯪꯂꯩꯄꯨꯡ ꯑꯁꯤꯗ ꯐꯨꯡꯒꯥ ꯍꯥꯏꯗꯅ ꯂꯩꯔꯤꯕ ꯐꯨꯡꯒꯥ ꯑꯁꯤ ꯑꯩꯈꯣꯏꯅ ꯃꯥꯏꯀꯩ ꯃꯔꯤ ꯁꯨꯟꯗꯥꯏ ꯅꯤꯄꯥꯟꯁꯤ ꯀꯣꯏꯅ ꯆꯠꯂꯨꯔꯦ ꯍꯥꯏꯔꯤꯔꯒ ꯅꯨꯃꯤꯗꯥꯡꯒꯤ ꯃꯇꯝ ꯑꯁꯤꯗ ꯇꯔꯥ ꯆꯤꯟꯗꯝꯗ꯭ꯔꯤꯉꯩ ꯃꯅꯨꯡꯁꯤꯗ ꯐꯨꯅꯥꯛꯀꯁꯤ ꯏꯀꯣꯏ ꯀꯣꯏꯅ ꯐꯝꯃꯤꯟꯅꯔꯦ ꯍꯥꯏꯔꯤꯔꯒ ꯃꯁꯤꯒꯤ ꯊꯧꯒꯥꯏꯁꯤꯡꯁꯤ ꯋꯥꯂꯦ ꯃꯃꯥ ꯑꯣꯏꯕꯤ ꯄꯟꯊꯧ ꯃꯄꯥ ꯑꯣꯏꯕꯁꯤꯡꯅ ꯃꯆꯥ ꯃꯁꯨꯁꯤꯡꯗ ꯂꯣꯏꯅ ꯇꯥꯛꯄꯤꯔꯤꯕ ꯉꯥꯛꯇꯅꯦꯕ ꯑꯗꯨꯅ ꯃꯁꯤꯅ ꯀꯔꯤꯒꯨꯝꯕ ꯀꯥꯎꯊꯣꯛꯈꯤꯕ ꯊꯣꯛꯂꯒꯁꯨ ꯍꯥꯏꯔꯤꯕ ꯂꯥꯏꯒꯤ ꯊꯧꯔꯝ ꯑꯃꯇꯪ ꯊꯣꯛꯂꯛꯄ ꯀꯣꯏꯔꯧ ꯅꯨꯃꯤꯠꯁꯤꯃꯗꯤ ꯈꯠꯅ ꯆꯩꯅꯕ ꯃꯤꯒꯤ ꯃꯐꯝꯗ ꯋꯥ ꯑꯀꯟꯕ ꯉꯥꯡꯗꯕ ꯅꯨꯡꯁꯤ ꯆꯥꯟꯅꯅ ꯂꯩꯃꯤꯟꯅꯕ ꯑꯗꯨꯒꯨꯝꯕ ꯊꯧꯒꯥꯏ ꯑꯗꯨ ꯄꯥꯡꯃꯤꯟꯅꯔꯒ ꯅꯨꯡꯉꯥꯏ ꯌꯥꯏꯐꯠꯇꯣꯏꯅ ꯃꯩꯇꯩ ꯁꯅꯥ ꯂꯩꯕꯥꯛ ꯀꯪꯂꯩꯄꯨꯡ ꯑꯁꯤꯗ ꯂꯥꯏꯅꯤꯡꯊꯧ ꯁꯔꯥꯃꯍꯤ ꯂꯥꯏꯅꯤꯡ ꯑꯁꯤꯕꯨ ꯑꯃꯨꯛꯇꯪ ꯃꯄꯨꯡ ꯐꯥꯅ ꯁꯟꯗꯣꯛꯍꯜꯂꯤ ꯍꯥꯏꯔꯒ ꯅꯨꯡꯉꯥꯏꯕ ꯌꯥꯏꯐꯕ ꯀꯞꯌꯥꯡꯕ ꯇꯝꯌꯥꯡꯕ ꯑꯣꯏꯃꯤꯟꯅꯁꯤ ꯍꯥꯏꯗꯅ ꯑꯁꯨꯝꯅ ꯊꯝꯖꯒꯦ ꯀꯀꯥꯕꯨ ꯊꯥꯒꯠꯄ ꯐꯣꯡꯗꯣꯛꯆꯔꯤ ꯑꯗꯨꯒ ꯏꯔꯩꯆꯥ ꯈꯨꯗꯤꯡꯃꯛꯁꯨ ꯖꯒꯣꯏꯅꯨ ꯑꯦꯃꯥꯅ ꯇꯔꯥꯝ ꯑꯣꯛꯆꯔꯤ ꯑꯩꯅ ꯂꯣꯏꯁꯤꯜꯂꯛꯄꯗ ꯍꯥꯏꯖꯒꯗꯕꯗꯤ ꯏꯔꯩꯆꯥ ꯈꯨꯗꯤꯡꯃꯛ ꯍꯟꯗꯛꯀꯤ ꯅꯤꯉꯣꯜ ꯆꯥꯛꯀꯧꯕꯅ ꯂꯥꯛꯄꯗ ꯌꯥꯏꯕꯤ ꯃꯔꯥꯡ ꯀꯥꯏꯅ ꯇꯪꯗꯨ ꯂꯩꯇꯥꯅ ꯆꯥꯍꯣꯡ ꯉꯥꯍꯣꯡꯕ ꯍꯦꯟꯅ ꯃꯔꯥ ꯆꯦꯠꯄ ꯂꯝꯗꯝ ꯑꯃ ꯑꯣꯏꯃꯤꯟꯅꯔꯁꯦꯅ ꯑꯩ ꯃꯄꯨ ꯃꯥꯒꯤ ꯃꯐꯝꯗꯁꯨ ꯍꯥꯏꯖꯔꯤ ꯑꯗꯨꯒ ꯌꯦꯡꯕꯤꯔꯤꯕ ꯚꯤꯌꯔ ꯈꯨꯗꯤꯡꯃꯛꯄꯨꯁꯨ ꯑꯩꯒꯤ ꯁꯥꯏꯠꯇꯒꯤꯁꯨ ꯖꯒꯣꯏꯅꯨ ꯑꯦꯃꯔꯒꯤ ꯁꯥꯏꯠꯇꯒꯤꯁꯨ ꯊꯥꯒꯠꯄ ꯐꯣꯡꯗꯣꯛꯆꯔꯤ ꯁꯣꯏꯈꯤꯕ ꯂꯥꯟꯈꯤꯕ ꯌꯥꯎꯔꯒꯁꯨ ꯃꯌꯥꯝꯅ ꯉꯥꯛꯄꯤꯅꯕꯒꯤꯗꯃꯛꯇꯁꯨ ꯍꯥꯏꯖꯒꯦ